ꯆꯝꯄ꯭ꯔꯥꯁꯦ ꯈꯨꯃꯦꯠ ꯑꯃ ꯇꯧꯔꯒ ꯆꯥꯒꯦ ꯍꯥꯟꯅꯕꯨꯗꯤ ꯃꯌꯥꯝ ꯈꯪꯕꯕꯨꯗꯤ ꯌꯥꯎꯕꯤꯔꯝꯒꯅꯤ ꯑꯗꯨꯕꯨ ꯑꯩꯒꯤ ꯁꯨꯃꯥꯏꯅ ꯆꯥꯕꯁꯦ ꯍꯥꯎꯏ ꯃꯀꯨ ꯌꯥꯎꯅ ꯆꯥꯕ ꯍꯥꯏꯇꯥꯔꯦ ꯃꯀꯨ ꯌꯥꯎꯔꯒꯁꯨ ꯁꯤꯒꯤ ꯃꯊꯛ ꯊꯪꯕꯁꯦ ꯂꯧꯊꯣꯛꯄ ꯍꯥꯏꯇꯥꯔꯦ ꯁꯤꯒꯤ ꯊꯥꯎꯔꯦꯛ ꯌꯥꯎꯕ ꯑꯁꯤ ꯂꯧꯊꯣꯛꯑꯒ ꯑꯗꯣ ꯍꯦꯟꯅ ꯍꯥꯎꯕꯗꯤ ꯑꯩꯒꯤ ꯑꯣꯏꯅꯗꯤ ꯍꯩꯃꯨꯟ ꯐꯥꯅ ꯃꯨꯜꯂꯕ ꯁꯨꯃꯥꯏꯅ ꯌꯦꯜꯂꯣ ꯀꯥꯔꯛꯑꯕ ꯁꯤꯅ ꯍꯦꯟꯅ ꯍꯥꯎꯕꯅꯦ ꯑꯁꯪꯕꯗꯕꯨꯗꯤ ꯑꯗꯨꯅ ꯑꯗꯨꯃꯥꯏꯅ ꯇꯧꯔꯒ ꯃꯀꯨꯁꯦ ꯍꯥꯟꯅ ꯑꯂꯨ ꯈꯣꯛꯄꯩ ꯇꯥꯏꯞꯇ ꯄꯥꯅ ꯂꯣꯏꯅ ꯈꯣꯛꯇꯣꯛꯄꯤꯔꯒ ꯇꯧꯔꯒ ꯆꯥꯅꯕꯩ ꯈꯣꯛꯄꯅꯤ ꯑꯗꯨꯒꯤꯗꯃꯛꯇ ꯑꯩꯈꯣꯏꯅ ꯂꯧꯖꯔꯤꯁꯦ ꯃꯣꯔꯣꯛ ꯑꯀꯨꯞꯄ ꯈꯔ ꯆꯤꯅꯤ ꯈꯔ ꯊꯨꯝ ꯈꯔ ꯍꯥꯏꯔꯤꯕꯁꯤꯡ ꯑꯁꯤ ꯇꯧꯔꯅꯤ ꯑꯗꯨꯒ ꯉꯁꯥꯏ ꯃꯀꯨ ꯌꯥꯎꯅ ꯃꯦꯠꯈꯤꯕꯁꯤ ꯁꯨꯃꯥꯏꯅ ꯈꯥꯏꯗꯣꯛꯄꯤꯔꯅꯤ ꯁꯨꯃꯥꯏꯅ ꯈꯥꯏꯔꯒ ꯁꯨꯃꯥꯏꯅ ꯁꯣꯏꯖꯟꯕꯤꯕ ꯖꯔ ꯖꯔ ꯂꯥꯎꯅ ꯁꯣꯏꯗꯔꯅꯤ ꯃꯁꯤ ꯁꯨꯃꯥꯏꯅ ꯃꯊꯪ ꯃꯊꯪ ꯁꯣꯏꯖꯜꯂꯅꯤ This is square lore. Again. Square lore ga. Let's talk it. Mustard oil. Kita mana happy daga. Bidani. Duga. Boro kai biu kan. Duga. Ini sampagi miat pagi sih masak sih. Bagi asar ki masak tu olak kan. Duga sini fresh wala am haun. Dos desida. Pamzara ka di. Thoiding suba khara jai salaga su yai. Sumain tawraga